ꯑꯝꯇ ꯌꯦꯡꯒꯦ꯫ ꯂꯦꯡꯒꯅꯨꯀꯣ, ꯑꯩ ꯚꯤꯗꯤꯑꯣ ꯅꯝꯃꯤꯀꯣ꯫ ꯁꯤ ꯂꯦꯡꯒꯅꯨ꯫ ꯁꯟꯂꯣ ꯁꯤꯅ? ꯑꯝꯇ ꯌꯦꯡꯒꯦ꯫ ꯂꯦꯡꯒꯅꯨꯀꯣ, ꯁꯟꯁꯦ꯫ ꯍꯣꯏ, ꯂꯦꯡꯒꯅꯨ, ꯂꯦꯡꯒꯅꯨ꯫ ꯑꯩ ꯚꯤꯗꯤꯑꯣ ꯅꯝ꯫ ꯇꯧꯗꯅ ꯁꯤꯗ ꯌꯥꯝ ꯇꯧ ꯇꯥꯏꯅꯦ꯫ ꯂꯣꯏ ꯅꯝꯃꯣ, ꯂꯣꯏ ꯅꯝꯃꯣ꯫ ꯂꯣꯏ ꯅꯝꯃꯣ, ꯆꯪꯉ ꯆꯪꯉ ꯑꯗꯨꯝ ꯌꯦꯡꯒꯦ꯫ ꯏꯕꯣꯝ ꯁꯪꯗꯒꯤ ꯀꯩꯗꯒꯤ꯫ ꯆꯦꯔꯪꯂꯣ ꯈꯜꯂꯤꯁꯦ? ꯁꯤ ꯌꯦꯡ ꯈꯪꯉꯅꯤ꯫ ꯆꯦꯔꯪ ꯈꯜꯂꯁꯨ ꯀꯩꯁꯨ ꯀꯥꯏꯗꯦꯕ꯫ ꯑꯩꯈꯣꯏ ꯕꯥꯠꯔꯨꯝ 7, 8, 10 ꯁꯨꯔꯗꯤ ꯌꯥꯔꯦꯕ꯫ ꯑꯗꯨ ꯌꯦꯡꯒꯦ꯫ ꯍꯥꯡꯗꯣꯔꯛꯑꯣ꯫ ꯏꯃꯥꯏ, ꯏꯃꯥꯏ꯫ ꯏꯃꯥꯏ, ꯏꯃꯥꯏ꯫ ꯑꯗꯨ ꯀꯥꯞꯄꯣꯌꯣ, ꯚꯤꯗꯤꯑꯣ, ꯃꯅꯨꯡꯒꯤ, ꯑꯗꯨꯗꯒꯤ ꯃꯄꯥꯟꯒꯤ, ꯂꯝꯄꯥꯛꯀꯤ ꯂꯣꯏ꯫ ꯑꯝꯇ ꯂꯣꯏ ꯌꯦꯡꯉꯒꯦ, ꯑꯝꯇ ꯂꯣꯏ ꯑꯝꯇ ꯇꯧꯔꯣ꯫ ꯉꯥꯏꯈꯣ, ꯇꯞꯅ ꯍꯪꯁꯦꯕ꯫ ꯍꯪꯁꯦ, ꯍꯪꯁꯦ, ꯍꯪꯁꯦ꯫ ꯑꯇꯩ ꯑꯝꯇ ꯌꯦꯡꯒꯦ, ꯑꯇꯩ ꯔꯥꯎꯟ ꯆꯠꯂꯧꯅꯦ꯫ ꯑꯍꯥꯟꯕ ꯌꯧꯔꯤ ꯀꯥꯡꯕꯨꯗꯤ ꯃꯥꯅꯦ, ꯃꯥꯅꯦ꯫ ꯅꯨꯡꯉꯥꯏ ꯐꯪꯉꯝꯅꯤ꯫ ꯅꯨꯡꯉꯥꯏꯕ ꯂꯩ, ꯕꯣꯏꯂꯔ ꯐꯥꯔꯝꯗ ꯂꯩꯔꯦ, ꯑꯩ ꯇꯥꯗ꯭ꯔꯣ? ꯑꯍꯥꯟꯕꯗꯤ ꯈ꯭ꯋꯥꯏ ꯐꯥꯔꯁꯇ ꯌꯧꯔꯤꯕ ꯀꯥꯡꯕꯨꯗꯨꯗꯤ꯫ ꯐꯪꯉꯣ, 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 ꯀꯩꯝ ꯊꯥꯔꯝꯃꯣꯏ꯫ ꯀꯩꯝ ꯑꯝꯇ ꯌꯦꯡꯒꯦ꯫ ꯇꯧꯔꯛꯏꯗꯨꯗꯤ꯫ ꯑꯁ, ꯑꯗꯨ ꯀꯩꯅꯣꯒꯤ ꯑꯣꯏꯔꯝꯅꯤ, ꯚꯔꯥꯒꯤ ꯑꯣꯏꯔꯝꯗꯧ ꯃꯥꯜꯂꯦ꯫ ꯑꯣ, ꯁꯤꯁꯦ ꯀꯤꯆꯟꯂꯣ? ꯃꯩ, ꯃꯩ꯫ ꯂꯣꯏꯔꯦ, ꯂꯣꯏꯔꯦ꯫ ꯑꯁꯥꯝꯁꯤ ꯄꯨꯔꯥ ꯗꯦꯔꯒꯥꯎꯁꯤ ꯗꯦꯔꯒꯥꯎ ꯇꯥꯔꯦ꯫ ꯗꯥꯎ ꯌꯥꯎꯔꯗꯤ ꯎꯗ꯭ꯔꯣ ꯑꯔꯣꯏꯕꯗ? ꯗꯦꯔꯒꯥꯎ ꯍꯥꯏꯗꯣ꯫ ꯀꯩꯅꯣ ꯌꯥꯝ ꯆꯠꯄ ꯌꯥꯝ ꯄꯥꯝꯈꯤꯗꯥꯏꯅꯦ? ꯑꯝꯇ ꯌꯦꯡꯒꯦꯗꯅ꯫ ꯂꯦꯡꯒꯅꯨ, ꯑꯩꯈꯣꯏꯒꯤ ꯇꯨꯝꯐꯝꯗꯨꯗꯤ ꯎꯠꯈ꯭ꯔꯕꯣ? ꯎꯠꯈ꯭ꯔꯦ, ꯉꯁꯥꯏ ꯎꯠꯈ꯭ꯔꯦ꯫ ꯑꯝꯇꯪꯒ ꯆꯪꯉ ꯎꯠꯂꯛꯑꯣ꯫ ꯎꯠꯂꯛꯀꯅꯤ, ꯎꯠꯂꯛꯀꯅꯤ꯫ ꯑꯁꯤꯅ ꯀꯩꯅꯣ ꯍꯪꯉꯨ꯫ ꯁꯤꯅ ꯆꯥꯛ ꯆꯥꯐꯝꯂꯣ? ꯑꯣ꯫ ꯆꯥꯛ ꯆꯥꯐꯝꯗꯤ꯫ ꯑꯩ ꯆꯞ ꯀꯥꯠꯅꯦ ꯁꯤꯅ꯫ ꯃꯥꯅꯦ꯫ ꯆꯥꯛ ꯆꯥꯐꯝꯕꯨꯗꯤ ꯐꯖꯅ ꯂꯩꯔꯦ꯫ ꯆꯥꯛ ꯆꯥꯐꯝꯗꯤ ꯅꯨꯡꯉꯥꯏꯔꯦ꯫ ꯆꯥꯛ ꯆꯥꯐꯝꯗꯤ ꯌꯥꯔꯦ꯫ ꯌꯥꯔꯦ꯫ ꯊꯤ ꯐꯥꯏꯐꯝꯒ ꯆꯥꯛ ꯆꯥꯐꯝꯒ ꯌꯥꯗꯤ ꯌꯥꯔꯦ꯫ ꯊꯤ ꯍꯥꯏꯁꯦ ꯀꯩꯅꯣꯅ ꯈꯜꯂꯤꯅꯦ꯫ ꯈꯜꯂꯁꯨ ꯀꯩꯁꯨ ꯀꯥꯏꯗꯦ꯫ 10, 20 ꯁꯨꯏꯗꯨꯗꯤ꯫ ꯇꯨꯝꯐꯝꯗꯤ ꯕꯣꯏꯂꯔ꯫ ꯑꯆꯥ, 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 ꯄꯥꯏ ꯊꯥꯏ꯫ ꯑꯆꯥ, ꯑꯆꯥ꯫ ꯀꯩꯅꯣ, ꯑꯔꯣꯟ ꯂꯦꯡꯒꯅꯨꯀꯣ, ꯑꯔꯣꯟ ꯂꯦꯡꯒꯅꯨꯀꯣ꯫ ꯑꯩ ꯚꯤꯗꯤꯑꯣ ꯀꯥꯞꯄꯤꯕ꯫ ꯆꯥꯔꯖ ꯇꯧꯐꯝ ꯂꯩꯇꯤꯌꯦ꯫ ꯆꯔꯄꯥꯏ ꯃꯥꯅꯦ꯫ ꯆꯥꯔꯖ ꯇꯧꯐꯝ ꯂꯩꯇꯦ ꯍꯥꯏꯔꯣ? ꯑꯁ, ꯀꯩ ꯈꯨꯂꯩꯅꯣ ꯁꯤꯗꯤ? ꯏꯃꯩ, ꯃꯩ꯫ ꯏꯪꯅꯤꯌꯦ, ꯀꯩꯅꯣꯅꯤ ꯁꯤꯗꯤ, ꯐꯛꯂꯣꯡꯅꯤꯅ꯫ ꯐꯖꯔꯦ꯫ ꯆꯥꯔꯖ ꯇꯧꯐꯝ ꯂꯩꯇ꯭ꯔꯗꯤ ꯀꯃꯥꯏꯅ ꯇꯧꯗꯣꯏꯕ? ꯃꯦꯝ, ꯈꯪꯉꯕꯣ? ꯈꯪꯉꯕꯣ? ꯀꯥꯏꯗꯒꯤ? ꯀꯥꯏꯗꯒꯤ? ꯑꯁꯥꯝ ꯈꯤꯔꯦ ꯍꯥꯏꯁꯦ꯫ ꯑꯁꯥꯝ ꯈꯤꯔꯦ ꯍꯥꯏꯁꯦ꯫ ꯑꯩꯈꯣꯏ ꯃꯅꯤꯄꯨꯔ ꯅꯨꯡꯉꯥꯏ ꯂꯩꯔꯝꯃꯦ꯫ ꯑꯁ꯫ ꯆꯥꯔꯖ ꯇꯧꯐꯝ ꯂꯩꯇ꯭ꯔꯦꯕ꯫ ꯀꯃꯥꯏꯅ ꯇꯧꯗꯣꯏꯕ ꯑꯗꯨꯗꯤ? ꯂꯝꯄꯥꯛ ꯑꯣꯜꯂꯣꯏ, ꯂꯝꯄꯥꯛ ꯑꯣꯜꯂꯣꯏ꯫ ꯂꯝꯄꯥꯛ, ꯐꯤꯟꯗꯣ ꯑꯝꯇ ꯌꯦꯡꯒꯦ, ꯐꯤꯟꯗꯣ ꯂꯝꯄꯥꯛꯇꯣ꯫ ꯐꯣꯟꯗꯤ ꯀꯃꯥꯏꯅ ꯇꯧꯗꯣꯏꯕ ꯑꯗꯨꯗꯤ? ꯐꯤꯟꯗꯣ ꯑꯝꯇ ꯌꯦꯡꯒꯦ꯫ ꯐꯤꯟꯗꯤ ꯐꯖꯩꯌꯦ꯫ ꯐꯤꯟꯗꯤ ꯄꯥꯛꯅ ꯐꯖꯅ ꯂꯩꯔꯝꯒꯅꯤ꯫ ꯑꯩ ꯅꯍꯥꯟ ꯃꯣꯏ ꯀꯩ ꯀꯩꯅꯣ ꯇꯥꯏꯜꯁꯀ ꯅꯞꯇꯅ ꯈꯣꯠꯇꯅ ꯌꯥꯝ ꯊꯥꯒꯠꯂꯛꯈꯤꯗꯥꯏ? ꯑꯣ꯫ ꯑꯣ, ꯐꯤꯜꯗꯤ ꯄꯥꯡꯒꯩꯒ ꯃꯥꯟꯅꯔꯦ꯫ ꯆꯤꯡ ꯂꯩꯕꯥꯛ, ꯆꯤꯡ ꯂꯩꯕꯥꯛ ꯃꯥꯟꯕ꯫ ꯃꯅꯤꯄꯨꯔꯁꯦ ꯍꯨꯟꯗꯣꯛꯑ ꯆꯠꯂ ꯑꯁꯥꯝ ꯆꯠꯂꯤꯅꯤꯅꯦ ꯃꯩ ꯃꯩ꯫ ꯁꯤꯁꯤ ꯂꯦꯡꯒꯅꯣ꯫ ꯂꯦꯡꯉꯣꯏ꯫ ꯌꯥꯔꯦ, ꯌꯥꯝ ꯅꯝꯃꯗꯤ ꯐꯔꯦ꯫ ꯅꯪꯒꯤꯗꯣꯏꯅꯦ, ꯅꯪꯒꯤꯗꯣꯏꯅꯦ꯫ ꯂꯣꯏ ꯎꯍꯟꯗꯣꯏꯅꯦ, ꯌꯦꯡꯒꯦ꯫ ꯒ꯭ꯔꯨꯞꯇ ꯊꯥꯒꯠꯇꯣꯏꯅꯦ꯫ ꯌꯦꯡꯗꯦ, ꯃꯈꯜ ꯃꯈꯜ ꯌꯦꯡꯗꯣꯏꯅꯦ꯫ ꯒ꯭ꯔꯨꯞꯇ ꯊꯥꯒꯠꯇꯣꯏꯅꯦ꯫ ꯁ꯭ꯀ꯭ꯔꯤꯟ ꯔꯦꯀꯣꯔꯗ ꯂꯧ ꯌꯥꯗ꯭ꯔꯣ? ꯉꯁꯥꯏꯗꯒꯤ ꯇꯧꯋꯤꯗꯣ꯫ ꯃꯥ ꯚꯤꯗꯤꯑꯣ ꯅꯝꯃꯤꯁꯤꯗꯤ ꯌꯥꯔꯦ꯫ ꯀꯩ ꯁ꯭ꯀ꯭ꯔꯤꯟ ꯔꯦꯀꯣꯔꯗ ꯂꯧ ꯍꯥꯏꯔ ꯚꯤꯗꯤꯑꯣ ꯅꯝꯃꯤ? ꯑꯗꯩ ꯌꯦꯡꯒꯦ ꯁꯨꯝ ꯁꯨꯝ ꯕꯣꯏꯂꯔ ꯐꯥꯔꯝꯅꯤ ꯆꯨꯝꯃꯦ ꯍꯥꯏꯒꯨꯝꯗꯅ꯫ ꯂꯧꯔꯒꯦ꯫ ꯉꯥꯏꯈꯣ, ꯆꯥꯔꯖ ꯇꯧꯔꯤ ꯑꯝꯇ ꯉꯥꯏꯈꯣ꯫ ꯅꯠꯇꯦ, ꯑꯩ ꯑꯁꯣꯝꯗ ꯆꯥꯔꯖ ꯇꯧꯔꯦ꯫ ꯂꯧꯔꯣ, ꯂꯧꯔꯣ꯫ ꯑꯩ ꯆꯥꯔꯖ ꯇꯧꯔꯤꯀꯣ꯫ ꯂꯧꯔꯣ, ꯑꯗꯣ ꯑꯩ ꯆꯥꯔꯖꯔꯅꯦ꯫ ꯂꯧꯔꯣ, ꯂꯧꯔꯣ꯫ ꯊꯥꯗꯣꯛꯑꯒꯦꯕ, ꯌꯥꯔꯦ, ꯌꯥꯔꯦ, ꯑꯩꯒꯤꯗꯣ ꯌꯥꯔꯦ꯫ ꯆꯥꯔꯖꯔ ꯆꯪꯗ꯭ꯔꯦꯕ꯫ ꯍꯣꯏ, ꯌꯥꯔꯦ, ꯌꯥꯔꯦ, ꯌꯥꯔꯦ꯫ ꯌꯨꯝꯗ ꯂꯩꯍꯧꯕ ꯐꯗꯣꯏꯖꯥꯠꯔꯥ ꯇꯧꯔꯤꯁꯤꯕꯣ? 5 ꯁ꯭ꯇꯥꯔ ꯍꯣꯇꯦꯜꯅꯦ ꯅꯥꯜꯂꯤ ꯀꯥꯏ ꯁꯤꯌꯣꯅ꯫ ꯁꯤꯅ ꯁꯤꯗꯤ ꯊꯥꯗꯦꯅꯦ ꯃꯣꯏ ꯀꯩꯅꯣꯁꯦ꯫ ꯀꯥꯡꯊꯣꯟꯁꯨ ꯄꯤꯕꯅꯤ ꯀꯩꯅꯣ꯫ ꯑꯩꯈꯣꯏꯔꯣꯝꯒꯤ ꯀꯥꯡꯊꯣꯟꯅꯤ꯫ ꯆꯥꯔꯄꯥꯏꯗꯤ, ꯆꯥꯔꯄꯥꯏꯗꯤ, ꯆꯥꯔꯄꯥꯏꯗꯤ? ꯆꯥꯔꯄꯥꯏ, ꯐꯃꯨꯡ, ꯐꯃꯨꯡ, ꯆꯥꯔꯄꯥꯏ ꯄꯤꯔꯣꯏꯗ꯭ꯔꯣ? ꯑꯣ, ꯆꯥꯔꯖꯔ ꯈꯔꯗꯤ ꯂꯩ ꯃꯥꯜꯂꯦ꯫ ꯊꯥ ꯑꯃ ꯂꯩ ꯇꯧꯅꯤ ꯍꯥꯏꯌꯦ꯫ ꯃꯣꯏ ꯆꯥꯔꯄꯥꯏ ꯐꯃꯨꯡꯗꯣ ꯀꯩ ꯍꯥꯏꯒꯦꯕ? ꯁꯔꯐꯥꯏ ꯍꯥꯏꯌꯦ, ꯅꯪ ꯍꯥꯏꯗꯣ ꯆꯨꯝꯃꯦ, ꯃꯤꯁꯇꯔ ꯁꯔꯐꯥꯏ꯫